Mari macapi ko siya kananda kwidino. ꯑꯗꯨꯒꯤꯅ ꯁꯤꯡꯃꯨꯟꯗꯨꯅ ꯇꯧꯔꯒ ꯈꯔ ꯇꯧꯔ ꯅꯨꯡꯇꯤꯒꯤ ꯁꯤꯡꯃꯨꯟ ꯑꯃꯃꯝ ꯇꯧꯔꯒ ꯑꯗꯨꯒꯤꯗꯨꯅ ꯏꯃꯨꯡ ꯃꯅꯨꯡꯒꯤ ꯉꯥꯆꯦꯠ ꯊꯨꯝꯆꯦꯠ ꯑꯗꯩ ꯅꯣꯡ ꯐꯥꯗꯣꯛꯁꯨ ꯉꯥꯔꯤ ꯉꯥꯇꯥꯏꯁꯨ ꯂꯧꯔꯤ ꯅꯣꯡ ꯐꯥꯗꯣꯛꯀꯤ ꯆꯦꯡꯁꯨ ꯋꯥꯜꯂꯤ ꯑꯗꯩ ꯑꯃꯁꯨ ꯇꯧꯏ ꯃꯆꯥꯒꯤ ꯀꯣꯆꯥ ꯐꯨꯆꯥꯁꯨ ꯑꯃꯁꯨ ꯂꯩ ꯇꯨꯡꯁꯤꯜꯂꯒ ꯃꯆꯥꯒꯤ ꯁꯥꯄꯣꯟ ꯅꯨꯡꯄꯣꯟ ꯀꯩꯀꯥꯁꯨ ꯑꯃꯨꯛ ꯂꯩꯅꯕ ꯆꯦꯡ ꯆꯥꯛꯁꯨ ꯑꯃꯨꯛ ꯂꯧꯕ ꯇꯧ ꯍꯣꯠꯅꯔꯤꯕꯅꯦꯕ ꯃꯤꯅꯨꯡꯁꯤ ꯂꯩꯇꯅ ꯁꯨꯃꯥꯏꯅ ꯇꯧꯕꯁꯦ ꯑꯩ ꯀꯟꯅ ꯅꯨꯡꯉꯥꯏꯇꯦꯕ ꯑꯩ ꯀꯟꯅ ꯆꯥꯏꯑꯕ ꯑꯩ ꯁꯤꯡ ꯆꯟꯕ ꯑꯗꯨꯝ ꯆꯠꯄꯅꯤ ꯑꯩ ꯃꯄꯥꯎꯗ ꯑꯅꯤꯔꯛꯃꯛ ꯆꯠꯂꯦꯕ ꯁꯤꯡ ꯆꯟꯕ ꯍꯧꯖꯤꯛꯀꯤ ꯍꯥꯏꯔꯤꯕ ꯃꯐꯝꯗꯨꯗꯤ ꯀꯅꯥꯒꯤ ꯊꯧꯕꯥꯜ ꯂꯩꯀꯥꯏꯗꯒꯤ ꯁꯥꯄꯜ ꯂꯣꯏꯅ ꯃꯣꯏꯔꯥꯡꯈꯣꯡ ꯆꯠꯄ ꯃꯐꯝꯅꯤ ꯁꯣꯝ ꯅꯥꯀꯟ ꯇꯪꯕ ꯃꯃꯥꯏ ꯃꯣꯏꯅ ꯕꯪꯀꯔ ꯁꯥꯔꯤꯕ ꯆꯤꯡ ꯃꯊꯛꯇꯨꯒꯤ ꯁꯣꯝ ꯃꯃꯥꯏꯗꯨꯗꯅꯦꯕ ꯆꯠꯂꯤꯅ ꯃꯣꯏꯒꯤ ꯁꯤꯗ ꯆꯤꯡꯊꯛꯇ ꯂꯩꯔꯤꯕ ꯁꯤꯐꯥꯏꯗꯨꯕ ꯑꯃ ꯃꯣꯏꯒꯤ ꯃꯈꯥꯗꯨꯗꯅꯦꯕ ꯑꯩꯈꯣꯏꯅ ꯁꯤꯡ ꯆꯠꯂꯤꯗꯣ ꯑꯉꯥꯡꯁꯤꯡꯗꯨꯅ ꯌꯥꯏꯂꯕꯅꯤꯒꯨꯝꯕ ꯌꯥꯏꯂꯕꯅꯤꯒꯨꯝꯕ ꯅꯨꯡꯁꯤꯕ ꯏꯆꯥꯅ ꯌꯥꯏꯂꯕꯅꯤ ꯀꯨꯝꯕꯤꯔꯛꯎꯀꯣ ꯅꯣꯏ ꯃꯌꯥꯝ ꯂꯩꯔ ꯆꯥꯎꯊꯣꯛꯆꯔꯤꯕꯅꯤ ꯏꯆꯥ ꯃꯌꯥꯝ Lagi tawag tuwa sa pamiho sumnahat pa una bro. Nawagi ting tirawan na tawag tuwa sa pamiho pa sumnahat pa una bro. Mari macapi ko siya kananda kwidino. Bueno, baba oi tato loi te ai moi makhaina ꯅꯣꯡꯃꯒꯤ ꯆꯤꯡꯗ ꯆꯠꯂꯒ ꯁꯤꯡ ꯈꯔ ꯂꯧꯖꯔꯒ ꯄꯨꯔꯛꯑꯒ ꯌꯣꯜꯂꯒ ꯑꯗꯨꯅ ꯏꯃꯨꯡ ꯃꯅꯨꯡ ꯄꯨꯖꯔꯤꯕꯅꯤ ꯃꯣꯏ ꯂꯩꯇ꯭ꯔꯕꯅꯤꯅ ꯍꯧꯖꯤꯛꯇꯤ ꯏꯃꯨꯡ ꯃꯅꯨꯡ ꯄꯨꯕꯤꯅꯤꯡꯉꯥꯏ ꯂꯩꯇꯦ ꯕꯕꯥ ꯍꯣꯏ ꯃꯣꯏ ꯍꯥꯠꯈꯤꯕꯁꯤꯡꯗꯣ ꯑꯗꯨꯗꯣ ꯂꯃꯟ ꯈꯨꯝꯕ ꯄꯥꯝꯃꯤ ꯂꯥꯟꯁꯤꯅ ꯀꯨꯏꯅ ꯁꯨꯝ ꯇꯧꯁꯤꯜꯂꯛꯑꯕꯅꯤꯅ ꯂꯥꯏꯔꯕꯅꯤꯅ ꯒ꯭ꯌꯥꯁꯅ ꯆꯥꯛ ꯊꯣꯡꯕꯁꯨ ꯉꯝꯗꯕꯅꯤꯅ ꯄꯥꯅ ꯆꯟꯕꯁꯤꯡꯗꯨꯅ ꯅꯤꯡꯊꯝꯊꯥ ꯃꯇꯝꯅꯤꯅ ꯆꯥꯛ ꯊꯣꯡꯅꯩ ꯃꯩ ꯇꯤꯛꯅꯩ ꯑꯗꯨꯒꯤꯗꯃꯛꯇ ꯁꯤꯡꯀꯣꯛ ꯊꯣꯡ ꯂꯧꯅꯦꯅ ꯅꯍꯥꯟ ꯃꯈꯩꯁꯨ ꯅꯥꯗꯅ ꯂꯩꯕꯅꯦꯕ ꯉꯔꯥꯡ ꯈꯛꯇ ꯆꯠꯈꯤꯕꯅꯦ ꯂꯣꯛ ꯈꯨꯠꯂꯥꯏ ꯀꯟꯅ ꯅꯥꯔꯕꯒꯤ ꯆꯥꯛꯁꯨ ꯃꯄꯨꯡ ꯐꯥꯅ ꯆꯥꯗ꯭ꯔꯤꯕꯅꯦ ꯉꯟꯅ ꯍꯜꯂꯛꯀꯅꯤ ꯍꯥꯏꯔꯝꯃꯒ ꯆꯠꯈꯤꯕꯅꯦ ꯑꯄꯦꯟꯗꯦ ꯃꯣꯏꯅ ꯃꯩꯔꯥ ꯄꯥꯏꯕꯤꯅ ꯏꯔꯥꯡ ꯆꯪꯍꯜꯂꯦ ꯍꯥꯏꯔꯦ ꯑꯗꯨꯒ ꯃꯣꯏꯅ ꯁꯤꯄꯥꯏ ꯉꯥꯛꯍꯜꯂꯦ ꯀꯜꯍꯜꯂꯣꯕ ꯑꯗꯨꯒ ꯏꯋꯥꯁꯨ ꯑꯇꯣꯞꯄꯤꯅꯦ ꯃꯣꯏꯅ ꯁꯤꯄꯥꯏ ꯉꯥꯛꯍꯜꯂꯒ ꯑꯩ ꯌꯥꯝ ꯄꯦꯟꯗ꯭ꯔꯦ ꯂꯥꯏꯔꯕ ꯑꯩꯈꯣꯏꯒꯤ ꯑꯋꯥꯕꯁꯤꯗꯤ ꯀꯔꯤꯝꯇ ꯎꯕꯤꯗ꯭ꯔꯦꯕ ꯄꯝꯖꯥꯎ ꯄꯥꯏꯕ ꯃꯟꯇ꯭ꯔꯤ ꯃꯟꯗꯣꯟ ꯃꯣꯏꯒꯤ ꯁꯪꯁꯥꯔ ꯇꯥꯔꯦ ꯑꯩꯈꯣꯏꯒꯤꯗꯤ ꯑꯋꯥꯕ ꯈꯪꯕꯤꯗ꯭ꯔꯦ ꯃꯣꯏ ꯁꯦꯀꯨꯔꯤꯇꯤꯅ ꯀꯣꯏꯁꯤꯜꯂꯒ ꯃꯣꯏ ꯅꯨꯡꯉꯥꯏꯅ ꯂꯩꯕ ꯑꯋꯥꯕ ꯈꯪꯗꯕ ꯃꯣꯏꯒꯤꯗꯤ ꯑꯩꯈꯣꯏꯒꯤ ꯑꯋꯥꯕ ꯎꯕꯤꯗ꯭ꯔꯦ ꯀꯨꯀꯤ ꯂꯥꯜꯍꯧꯕꯁꯤꯡꯁꯤꯅ ꯍꯧꯔꯤꯕ ꯂꯥꯟꯁꯦ ꯑꯊꯨꯕ ꯃꯇꯝꯗ ꯂꯥꯟ ꯂꯣꯏꯁꯤꯟꯕꯤꯌꯨ ꯁꯣꯂꯨꯁꯟ ꯄꯨꯔꯛꯄꯤꯌꯨ ꯅꯠꯇ꯭ꯔꯒꯗꯤ ꯁꯤꯕꯨ ꯍꯦꯟꯕ ꯇꯣꯏ ꯇꯣꯏꯅ ꯃꯌꯥꯝ ꯑꯃ ꯊꯣꯛꯂꯛꯈꯤꯅꯤ ꯃꯅꯤꯄꯨꯔ ꯇꯨꯝꯅ ꯁꯤꯔꯀꯥꯟꯗ ꯂꯥꯟ ꯂꯣꯏꯁꯤꯟꯒꯗꯣꯔꯤꯕ꯭ꯔꯥ ꯃꯅꯤꯄꯨꯔ ꯃꯆꯥꯁꯤꯡꯁꯦ ꯀꯟꯕꯤꯌꯨ ꯅꯨꯡꯁꯤꯕꯤꯌꯨ ꯁꯔꯀꯥꯔꯅ ꯂꯣꯏꯁꯤꯟꯒꯦꯕ ꯅꯨꯃꯤꯠꯇ ꯂꯣꯏꯁꯤꯟꯕ ꯌꯥꯕꯅꯤ ꯑꯗꯨꯕꯨ ꯂꯣꯏꯁꯤꯟꯗꯅ ꯉꯁꯤ ꯐꯥꯎꯕ ꯂꯩꯔꯦ ꯑꯗꯨꯒ ꯅꯣꯡꯃ ꯅꯣꯡꯃꯒꯤ ꯃꯤꯊꯥꯏ ꯃꯤꯁꯤꯗ ꯃꯐꯝ ꯑꯃꯗ 10 ꯁꯤ ꯃꯐꯝ ꯑꯃꯗ 5 ꯁꯤ ꯃꯐꯝ ꯑꯃꯗ 2 ꯁꯤ ꯁꯨꯃꯥꯏꯅ ꯁꯤꯔꯒ ꯃꯩꯇꯩ ꯇꯨꯝꯅ ꯍꯥꯠꯄ ꯉꯥꯏꯔꯤꯕ꯭ꯔꯥ ꯍꯧꯖꯤꯛ ꯐꯥꯎꯕ ꯐꯝ ꯀꯣꯜꯂꯒ ꯂꯩꯕꯒꯤ ꯃꯍꯨꯠꯇ ꯏꯔꯝꯗꯝ ꯏꯃꯥ ꯂꯩꯕꯥꯛ ꯅꯨꯡꯁꯤꯔꯕꯁꯦ ꯉꯥꯛꯑꯣ ꯑꯩꯈꯣꯏꯗꯤ ꯑꯍꯜ ꯑꯣꯏꯔꯦ ꯉꯁꯤ ꯍꯌꯦꯡ ꯈꯪꯗ꯭ꯔꯕꯅꯤ ꯅꯣꯏꯒꯤ ꯅꯆꯥꯅ ꯁꯨꯒꯤꯗꯕ ꯈꯜꯂꯒ ꯏꯔꯝꯗꯝ ꯏꯃꯥ ꯂꯩꯕꯥꯛꯁꯦ ꯅꯊꯃꯣꯏ ꯁꯦꯡꯅ ꯉꯥꯛꯑꯣ ꯅꯠꯇ꯭ꯔꯒꯗꯤ ꯃꯅꯤꯄꯨꯔ ꯇꯨꯡꯈ꯭ꯔꯀꯥꯟꯗ ꯅꯪ ꯅꯊꯟꯈꯛꯇ ꯅꯪꯒꯤ ꯅꯨꯄꯤ ꯂꯩꯔꯤ ꯅꯪꯒꯤ ꯅꯆꯥ ꯂꯩꯔꯤ ꯅꯪꯒꯤ ꯅꯆꯥ ꯁꯣꯛꯇꯦꯅ ꯂꯩꯕꯗꯤ ꯌꯥꯔꯣꯏ ꯀꯔꯤꯒꯤ ꯈꯪꯗꯦ ꯅꯪ ꯇꯝꯁꯨ ꯅꯪꯒꯤꯅꯤ ꯃꯅꯤꯄꯨꯔꯅꯤ ꯆꯤꯡꯁꯨ ꯅꯪꯒꯤꯅꯤ ꯆꯤꯡꯁꯨ ꯇꯝꯁꯨ ꯑꯩꯅ ꯂꯣꯏꯅ ꯉꯥꯛꯀꯅꯤ ꯍꯥꯏꯕꯒꯤ ꯅꯨꯄꯥ ꯊꯣꯛꯇꯔꯤꯕ ꯀꯔꯤꯒꯤꯅꯣ